ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯈꯨꯜ ꯉꯥꯛꯄꯁꯤꯡꯅ ꯃꯣꯜꯍꯥꯝ ꯀꯨꯀꯤ ꯈꯨꯜ ꯈꯨꯗꯨꯝ ꯆꯟꯈ꯭ꯔꯦ, ꯄꯥꯝꯕꯤꯁꯤꯡ ꯐꯒꯠꯈ꯭ꯔꯦ, ꯄꯣꯄꯤ ꯄꯥꯝꯕꯤꯁꯤꯡ ꯌꯥꯟꯊꯠꯈ꯭ꯔꯦ꯫ ꯃꯐꯝ ꯈꯪꯗ꯭ꯔꯤꯕ ꯈꯨꯜ ꯉꯥꯛꯄ ꯑꯃꯒꯤ ꯏꯃꯨꯡꯗ ꯄꯨꯂꯤꯁꯀ ꯃꯤꯁꯤꯡ ꯔꯤꯄꯣꯔꯠ ꯐꯥꯏꯜ ꯇꯧꯔꯛꯈ꯭ꯔꯦ꯫ ꯊꯥ ꯑꯁꯤꯒꯤ 6ꯇ ꯀꯨꯀꯤ ꯃꯤꯂꯤꯇꯦꯟꯠꯁꯤꯡꯅ ꯇꯣꯔꯃꯨ ꯎꯔꯣꯛꯇ ꯂꯩꯉꯣꯏ ꯄꯦꯛꯄ ꯃꯤꯆꯝꯁꯤꯡ ꯄꯨꯂꯞ ꯍꯥꯠꯅꯕ ꯊꯧꯔꯥꯡ ꯇꯧꯔꯗꯨꯅ ꯅꯣꯡꯃꯩ ꯑꯃꯗꯤ ꯕꯣꯝ ꯀꯥꯞꯁꯤꯜꯂꯛꯇꯨꯅ ꯂꯩꯉꯣꯏ ꯍꯥꯞꯅꯕ ꯇ꯭ꯔꯛꯁꯤꯡ ꯐꯥꯎꯕ ꯑꯀꯥꯏ ꯑꯇꯣꯏ ꯊꯣꯛꯍꯜꯂꯕ ꯃꯇꯨꯡꯗꯒꯤ ꯈꯨꯜ ꯉꯥꯛꯄꯁꯤꯡꯅ ꯃꯈꯣꯏꯕꯨ ꯃꯥꯌꯣꯛꯅꯕ ꯂꯦꯞꯇꯅ ꯆꯪꯁꯤꯜꯂꯛꯄ ꯃꯣꯜꯍꯥꯝ ꯀꯨꯀꯤ ꯈꯨꯜ ꯃꯄꯨꯡ ꯐꯥꯅ ꯈꯨꯗꯨꯝ ꯆꯪꯁꯤꯟꯕ ꯉꯝꯈ꯭ꯔꯦ꯫ ꯂꯣꯏꯅꯅ ꯀꯨꯀꯤ ꯃꯤꯂꯤꯇꯦꯟꯠꯁꯤꯡꯅ ꯁꯤꯖꯤꯟꯅꯔꯝꯕ ꯂꯣꯀꯦꯜ ꯃꯦꯗ ꯃꯣꯔꯇꯥꯔ ꯕꯝ ꯀꯥꯞꯅꯕ ꯈꯨꯠꯂꯥꯏ ꯈꯔꯁꯨ ꯐꯒꯠꯄ ꯉꯝꯈꯤꯕ ꯅꯠꯇꯅ ꯑꯦꯀꯔ 30 ꯔꯣꯝ ꯆꯥꯎꯅ ꯆꯤꯡꯃꯥꯏꯗ ꯊꯥꯔꯝꯕ ꯄꯣꯄꯤ ꯄꯥꯝꯕꯤꯁꯤꯡ ꯌꯥꯟꯊꯠꯈ꯭ꯔꯦ꯫ ꯃꯣꯜꯍꯥꯝ ꯀꯨꯀꯤ ꯈꯨꯜ ꯑꯁꯤ ꯀꯥꯝꯖꯣꯡ ꯗꯤꯁꯇ꯭ꯔꯤꯛꯀꯤ ꯖꯨꯔꯤꯁꯗꯤꯛꯁꯟ ꯃꯅꯨꯡ ꯆꯟꯅ ꯅꯣꯡꯗꯝ ꯇꯥꯡꯈꯨꯜꯗ ꯅꯛꯅꯅ ꯂꯩꯕꯅꯤ꯫ ꯈꯨꯜ ꯑꯁꯤ ꯃꯐꯧꯗꯥꯝ ꯄꯨꯂꯤꯁ ꯁ꯭ꯇꯦꯁꯟꯒꯤꯅ ꯈꯥ ꯅꯣꯡꯄꯣꯛꯂꯣꯝꯗ ꯀꯤꯂꯣꯃꯤꯇꯔ 2 ꯔꯣꯝꯗꯃꯨꯛ ꯂꯥꯞꯅ ꯂꯩꯕꯅꯤ ꯍꯥꯏꯔꯤ꯫ ꯀꯨꯀꯤ ꯃꯤꯂꯤꯇꯦꯟꯠꯁꯤꯡꯅ ꯊꯥ ꯑꯁꯤꯒꯤ 6ꯇ ꯇꯣꯔꯃꯨ ꯎꯔꯣꯛꯇ ꯆꯠꯊꯔꯛꯄ ꯑꯦꯇꯦꯛ ꯑꯗꯨꯗ ꯈꯨꯜ ꯉꯥꯛꯄ ꯑꯃꯁꯨꯡ ꯁ꯭ꯇꯦꯠ ꯐꯣꯔꯁꯁꯤꯡꯅ ꯂꯦꯞꯇꯅ ꯉꯥꯏꯍꯥꯛ ꯉꯥꯏꯍꯥꯛ ꯀꯥꯟꯅꯔꯒ ꯈꯨꯠ ꯊꯣꯛꯅꯔꯛꯄꯗ ꯅꯠꯇꯅ ꯈꯨꯜ ꯑꯁꯤ ꯇꯝꯅ ꯆꯪꯁꯤꯟꯗꯨꯅ ꯀꯨꯀꯤ ꯃꯤꯂꯤꯇꯦꯟꯠꯁꯤꯡꯅ ꯇꯛꯊꯣꯛꯄꯒꯤ ꯊꯕꯛ ꯑꯁꯤ ꯐꯥꯎꯕ ꯂꯦꯞꯇꯅ ꯆꯠꯊꯈꯤꯕꯅꯤ꯫ ꯈꯨꯜ ꯉꯥꯛꯄꯁꯤꯡꯒꯤ ꯈꯨꯕꯥꯟꯊꯪꯗ ꯃꯣꯜꯍꯥꯝ ꯀꯨꯀꯤ ꯈꯨꯜ ꯊꯝꯕ ꯉꯝꯈꯤꯕꯒ ꯂꯣꯏꯅꯅ ꯀꯨꯀꯤ ꯃꯤꯂꯤꯇꯦꯟꯠꯁꯤꯡꯅ ꯁꯤꯖꯤꯟꯅꯔꯝꯕ ꯂꯣꯀꯦꯜ ꯃꯦꯗ ꯕꯣꯝ ꯀꯥꯞꯅꯕ ꯄꯝꯁꯤꯡ ꯐꯥꯒꯠꯄ ꯉꯝꯈꯤꯕꯅꯤ꯫ ꯑꯗꯨꯒ ꯄꯥꯛ ꯁꯟꯅ ꯊꯥꯔꯝꯕ ꯄꯣꯄꯤ ꯄꯥꯝꯕꯤꯁꯤꯡꯁꯨ ꯈꯨꯜ ꯉꯥꯛꯄꯁꯤꯡꯅ ꯌꯥꯟꯊꯠꯈ꯭ꯔꯦ ꯍꯥꯏꯔꯤ꯫ ꯆꯩꯔꯛꯁꯤꯗ ꯉꯁꯤ ꯅꯨꯡꯊꯤꯜ ꯄꯨꯡ 2 ꯈꯔ ꯍꯦꯜꯂꯛꯄꯗ ꯈꯨꯜ ꯉꯥꯛꯄꯁꯤꯡ ꯇꯝꯅ ꯀꯨꯀꯤ ꯃꯤꯂꯤꯇꯦꯟꯠꯁꯤꯡꯅ ꯕꯣꯝ ꯀꯥꯞꯁꯤꯜꯂꯛꯇꯨꯅ ꯑꯦꯇꯦꯛ ꯆꯠꯊꯔꯛꯈꯤ꯫ ꯑꯗꯨꯕꯨ ꯑꯦꯇꯦꯛ ꯑꯁꯤꯗ ꯆꯤꯡꯒꯤ ꯑꯊꯥꯞꯄ ꯃꯐꯝꯗꯒꯤ ꯇꯧꯔꯛꯈꯤꯕꯅꯤꯅ ꯈꯨꯜ ꯉꯥꯛꯄꯁꯤꯡꯅꯒꯤ ꯃꯥꯏꯀꯩꯗꯒꯤ ꯈꯨꯠ ꯍꯟꯈꯤꯗꯦ ꯍꯥꯏꯔꯤ꯫ ꯑꯗꯨꯝ ꯑꯣꯏꯅꯃꯛ ꯈꯨꯜ ꯉꯥꯛꯄꯁꯤꯡꯅ ꯃꯤꯀꯨꯞ ꯅꯍꯨꯝ ꯁꯤꯡꯅ ꯂꯩꯅꯈꯤ ꯍꯥꯏꯔꯤ꯫ ꯉꯁꯤꯒꯤ ꯕꯣꯝꯒꯤ ꯂꯥꯟꯗꯥ ꯑꯁꯤꯗ ꯈꯨꯜ ꯉꯥꯛꯄꯁꯤꯡꯅ ꯃꯥꯏꯀꯩꯗ ꯑꯁꯣꯛ ꯑꯄꯟ ꯌꯥꯎꯈꯤꯗꯦ꯫ ꯑꯃꯔꯣꯝꯗ ꯍꯧꯈꯤꯕ ꯅꯤꯡꯊꯧꯀꯥꯕ ꯅꯨꯃꯤꯠꯀꯤ ꯑꯌꯨꯛ ꯄꯨꯡ 9 ꯔꯣꯝ ꯇꯥꯔꯛꯄꯗꯒꯤ ꯍꯧꯔꯗꯨꯅ ꯅꯨꯃꯤꯠ ꯌꯨꯡꯕ ꯅꯨꯡꯊꯤꯜ ꯄꯨꯡ 2:30 ꯔꯣꯝ ꯇꯥꯔꯛꯄ ꯐꯥꯎꯕ ꯃꯣꯜꯍꯥꯝ ꯀꯨꯀꯤ ꯈꯨꯜꯗ ꯂꯩꯔꯝꯕ ꯃꯤꯂꯤꯇꯦꯟꯠꯁꯤꯡꯅ ꯕꯣꯝ ꯑꯃꯗꯤ ꯅꯣꯡꯃꯩ ꯀꯥꯞꯁꯤꯜꯂꯛꯄꯗꯒꯤ ꯈꯨꯜ ꯉꯥꯛꯄ ꯈꯨꯟꯖꯥꯁꯤꯡꯅ ꯈꯨꯠ ꯊꯣꯛꯅꯈꯤꯕ ꯊꯧꯗꯣꯛꯇꯒꯤ ꯃꯐꯝ ꯈꯪꯗ꯭ꯔꯤꯕ ꯃꯤꯑꯣꯏ ꯑꯃꯒꯤ ꯃꯇꯥꯡꯗ ꯃꯍꯥꯛꯀꯤ ꯏꯃꯨꯡ ꯃꯅꯨꯡꯒꯤ ꯃꯤꯑꯣꯏꯁꯤꯡꯅ ꯃꯐꯧꯗꯥꯝ ꯄꯨꯂꯤꯁ ꯁ꯭ꯇꯦꯁꯟꯗ ꯃꯤꯁꯤꯡ ꯔꯤꯄꯣꯔꯠ ꯑꯃ ꯐꯥꯏꯜ ꯇꯧꯔꯛꯂꯦ ꯍꯥꯏꯔꯤ꯫ ꯄꯟꯕ ꯌꯥꯕꯗꯤ ꯊꯧꯗꯣꯛ ꯑꯁꯤꯗ ꯈꯨꯜ ꯉꯥꯛꯄ ꯑꯅꯤꯒꯤ ꯃꯔꯤ ꯃꯈꯣꯡ ꯈꯪꯗꯕ ꯉꯝꯗꯅ ꯂꯩꯔꯛꯈ꯭ꯔꯕ ꯃꯇꯨꯡ ꯉꯔꯥꯡ ꯈꯨꯜ ꯉꯥꯛꯄꯁꯤꯡ ꯑꯃꯁꯨꯡ ꯁ꯭ꯇꯦꯠ ꯑꯃꯗꯤ ꯁꯦꯟꯇ꯭ꯔꯦꯜ ꯐꯣꯔꯁꯀ ꯄꯨꯟꯅ ꯈꯣꯡꯒꯨꯜ ꯂꯤꯔꯨꯕꯗ ꯃꯤꯑꯣꯏ ꯑꯃꯗꯤ ꯇꯦꯛꯇ ꯀꯥꯏꯗꯅ ꯔꯦꯁꯀ꯭ꯌꯨ ꯇꯧꯔꯛꯄ ꯉꯝꯈ꯭ꯔꯕꯅꯤ꯫ ꯑꯗꯨꯒ ꯃꯊꯪꯒꯤ ꯑꯞꯗꯦꯠ ꯑꯁꯤꯅ FMR ꯀꯛꯊꯠꯈꯤꯕꯒꯤ ꯃꯇꯥꯡꯗ ꯅꯥꯒꯥ ꯀꯨꯀꯤ ꯋꯥ ꯈꯟꯅꯒꯗꯧꯔꯤ꯫ ꯏꯟꯗꯤꯌꯥ ꯑꯃꯁꯨꯡ ꯃ꯭ꯌꯥꯟꯃꯥꯔ ꯂꯩꯕꯥꯛ ꯑꯅꯤꯒꯤ ꯃꯔꯛꯇ ꯆꯠꯅꯔꯝꯕ ꯐ꯭ꯔꯤ ꯃꯨꯚꯃꯦꯟꯠ ꯔꯦꯖꯤꯝ ꯀꯛꯊꯠꯅꯕ ꯁꯦꯟꯇꯔꯅ ꯋꯥꯔꯦꯞ ꯂꯧꯔꯦ ꯍꯥꯏꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯂꯥꯎꯊꯣꯛꯈꯤꯕ ꯑꯗꯨꯒ ꯃꯔꯤ ꯂꯩꯅꯅ ꯊꯥ ꯑꯁꯤꯒꯤ 16ꯀꯤ ꯅꯨꯡꯊꯤꯜ ꯄꯨꯡ 4 ꯇꯥꯕ ꯃꯇꯝꯗ ꯗꯤꯃꯥꯄꯨꯔꯒꯤ ꯃꯅꯥꯛꯇ ꯂꯩꯕ ꯐꯣꯔ ꯁꯤꯖꯟ ꯍꯣꯇꯦꯜꯗ ꯅꯥꯒꯥꯂꯦꯟ ꯏꯟꯗꯤꯖꯤꯅꯁ ꯄꯤꯄꯜ ꯐꯣꯔꯝꯅ ꯁꯤꯟꯗꯨꯅ ꯁꯤꯝꯄꯣꯖꯤꯌꯝ ꯀꯌꯥ ꯄꯥꯡꯊꯣꯛꯅꯕ ꯃꯇꯝ ꯂꯦꯞꯅꯈ꯭ꯔꯦ꯫ ꯍꯥꯏꯔꯤꯕ ꯁꯤꯝꯄꯣꯖꯤꯌꯝ ꯑꯗꯨꯗ ꯁꯔꯨꯛ ꯌꯥꯅꯕ ꯀꯨꯀꯤ ꯏꯟꯄꯤ ꯇꯦꯡꯅꯧꯄꯜ ꯁꯔꯨꯛ ꯌꯥꯅꯕ ꯏꯟꯚꯥꯏꯠ ꯇꯧꯔꯛꯈ꯭ꯔꯦ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯃꯣꯔꯦꯗ ARGJCO ꯌꯥꯎꯅ ꯀꯟꯚꯣꯏ ꯑꯃ ꯀꯨꯀꯤ ꯅꯣꯡꯃꯩ ꯎꯠꯇꯨꯅ ꯀꯤꯍꯟꯕꯗꯒꯤ ꯃꯅꯤꯡ ꯍꯟꯗꯣꯔꯛꯈꯤꯕꯒꯤ ꯚꯤꯗꯤꯑꯣ ꯅꯦꯁꯅꯦꯜ ꯃꯦꯗꯤꯌꯥꯗ ꯁꯕꯛ ꯐꯒꯠꯈ꯭ꯔꯦ꯫